ꯃꯇꯦꯛꯇ ꯆꯠꯄꯗꯤ꯫ ꯅꯣꯏ ꯑꯁꯤꯒꯤ ꯀꯪꯕꯥꯏ ꯕꯖꯥꯔꯁꯦ, ꯁꯥꯔ꯫ ꯑꯁꯤ ꯀꯨꯀꯤ ꯂꯩꯔꯤꯕ꯭ꯔꯥ ꯑꯗꯨꯗ? ꯁꯣꯝ ꯅꯥꯀꯟꯒꯤ ꯃꯅꯤꯡꯂꯣꯝ ꯁꯥꯏꯗꯁꯦ, ꯁꯥꯔ꯫ ꯁꯤ ꯈꯤꯇꯪ ꯀꯥꯈꯠꯂꯒ ꯑꯗꯨꯝ ꯃꯣꯏ ꯁꯤ ꯃꯅꯤꯡꯗꯗꯤ ꯑꯗꯨꯝ ꯕꯖꯥꯔ ꯇꯥꯏ꯫ ꯆꯤꯡꯗ ꯃꯣꯏꯒꯤ ꯍꯥꯟꯅ ꯕꯖꯥꯔꯗꯨꯗ ꯃꯣꯏꯒꯤ ꯍꯥꯏꯁꯦ, ꯆꯤꯡ ꯍꯥꯏꯁꯦ, ꯁꯥꯔ, ꯑꯣꯟꯂꯤ ꯀꯤꯂꯣꯃꯤꯇꯔ 1 ꯐꯥꯔꯛꯄꯗꯨꯅꯤ, ꯁꯥꯔ꯫ ꯑꯗ ꯂꯩ ꯍꯥꯏꯅꯦꯕ? ꯂꯩ, ꯁꯥꯔ, ꯑꯗꯨ꯫ ꯃꯣꯏ ꯂꯩꯔꯒ ꯑꯩꯈꯣꯏ ꯃꯩꯇꯩ ꯁꯣꯝꯗ ꯃꯩꯇꯩ ꯇꯥꯔꯤꯕ꯭ꯔꯕ? ꯁꯣꯝꯗꯗꯤ ꯃꯩꯇꯩꯗꯤ ꯉꯁꯥꯏ ꯃꯇꯦꯛꯇꯗꯤ ꯈꯔ ꯇꯥꯏ, ꯈꯤꯇꯪ ꯆꯪꯁꯤꯜꯂꯒ꯫ ꯉꯁꯥꯏ ꯃꯅꯨꯡ ꯁꯣꯝ ꯃꯄꯥꯟꯗꯗꯤ ꯀꯪꯕꯥꯏꯃꯛꯇꯗꯤ ꯅꯠꯇꯦ, ꯁꯥꯔ, ꯁꯤꯗꯒꯤ 100 ꯃꯤꯇꯔꯒꯨꯝꯕ꯫ ꯑꯥꯗ ꯁꯥꯔ, ꯀꯦꯁꯄꯔ ꯂꯩꯁꯦ, ꯁꯥꯔ, ꯁꯤꯒꯤ ꯃꯅꯤꯡꯗ ꯈꯔ ꯇꯥꯏ꯫ ꯌꯨꯝ ꯂꯩꯕ ꯑꯩꯈꯣꯏꯒꯤ? ꯃꯃꯥꯡꯗ ꯁꯣꯝ ꯅꯥꯀꯟ꯫ ꯌꯨꯝꯗꯤ ꯂꯩ, ꯑꯗꯨꯝ ꯃꯦꯟ ꯔꯣꯗꯇꯗꯤ ꯆꯠꯄ ꯌꯥꯗ꯭ꯔꯦ ꯑꯩꯈꯣꯏ꯫ ꯁꯤꯗ ꯂꯣꯏꯔꯦ꯫ ꯑꯩꯅ ꯇꯣꯔꯕꯨꯡ ꯆꯠꯀꯦ ꯍꯥꯏꯔꯁꯨ ꯁꯤꯗꯩ ꯆꯠꯂꯦ, ꯁꯥꯔ꯫ ꯑꯩꯈꯣꯏꯁꯨ ꯇꯣꯔꯕꯨꯡ ꯆꯪꯒꯦ, ꯁꯣꯝꯗꯩ ꯆꯪꯒꯦꯕ꯫ ꯁꯤ ꯂꯝꯕꯤꯗ ꯆꯠꯂꯦ꯫ ꯇꯣꯔꯕꯨꯡꯁꯦ, ꯁꯥꯔ, ꯑꯩꯈꯣꯏꯒꯤ ꯃꯃꯥꯡꯒꯤꯗ, ꯁꯥꯔ, ꯃꯦꯟ ꯔꯣꯗꯇꯒꯤ ꯑꯦꯔꯥꯎꯟ 500, 600 ꯃꯤꯇꯔꯒꯨꯝꯕ ꯃꯅꯨꯡꯗ ꯆꯪꯁꯤꯜꯂꯒ ꯑꯩꯈꯣꯏ ꯃꯩꯇꯩ ꯑꯗꯨꯝ ꯇꯥꯔꯦ꯫ ꯁꯤꯒꯤ ꯕꯖꯥꯔꯁꯦ, ꯑꯁꯤꯗꯒꯤꯅ ꯃꯣꯏꯅ ꯀꯤꯂꯣꯃꯤꯇꯔ ꯑꯃꯨꯛ ꯂꯥꯞꯄ ꯂꯩ ꯍꯥꯏꯁꯦ, ꯑꯩꯈꯣꯏꯗꯁꯨ ꯂꯩꯔꯤꯕ꯭ꯔꯥꯕ ꯑꯗꯨꯃꯥꯏꯅ? ꯑꯩꯈꯣꯏ ꯁꯨꯃꯥꯏꯅ ꯂꯥꯞꯅ ꯇꯥꯕ꯭ꯔꯥ, ꯅꯠꯇ꯭ꯔꯒ ꯑꯩꯈꯣꯏꯅ ꯑꯗꯨꯗꯩ ꯍꯦꯟꯅ ꯂꯥꯞꯅ ꯇꯥꯍꯜꯂꯤꯕ꯭ꯔꯥ ꯍꯥꯏꯕ? ꯁꯣꯝꯒꯤꯗꯤ, ꯁꯥꯔ, ꯁꯣꯝꯒꯤꯗꯤ ꯑꯩꯈꯣꯏꯅꯗꯤ ꯌꯥꯝ ꯆꯪꯉꯒꯗꯤ ꯌꯦꯡꯉꯨꯗ꯭ꯔꯦ, ꯁꯥꯔ꯫ ꯑꯩꯈꯣꯏꯒꯤꯗꯤ ꯃꯦꯟ ꯔꯣꯗꯇꯒꯤ 600 ꯃꯤꯇꯔꯒꯨꯝꯕꯗꯤ ꯆꯪꯁꯤꯜꯂꯒꯗꯤ ꯀꯪꯕꯥꯏ ꯕꯖꯥꯔꯁꯤ ꯂꯥꯟꯊꯕꯒꯅꯦꯕ ꯁꯤꯗ ꯂꯥꯟꯊꯕ ꯁꯤ ꯇꯣꯔꯕꯨꯡꯒꯤꯗ꯫ ꯕꯖꯥꯔ ꯆꯥꯗ ꯆꯠꯂꯤꯕ ꯃꯤ ꯑꯅꯤ ꯑꯍꯨꯝꯁꯤ ꯅꯠꯇ꯭ꯔꯣ? ꯃꯥꯅꯦ, ꯁꯥꯔ꯫ ꯑꯁꯤꯗ ꯆꯪꯕ ꯌꯥꯗꯦ ꯍꯥꯏꯅꯦꯕ ꯑꯩꯈꯣꯏꯁꯦ꯫ ꯃꯥꯏꯁꯦ꯫ ꯃꯥꯅꯦ꯫ ꯍꯥꯟꯅꯗꯤ ꯑꯩꯈꯣꯏꯁꯨ ꯑꯗꯨꯝ ꯇꯞ ꯇꯞꯅ ꯑꯗꯨꯝ ꯆꯠꯂꯝꯃꯦꯕꯀꯣ꯫ ꯍꯧꯖꯤꯛꯀꯥꯟꯗꯤ ꯚꯜꯅꯔꯦꯕꯜ ꯑꯦꯔꯤꯌꯥꯅꯦ, ꯁꯥꯔ꯫ ꯑꯗꯨ ꯃꯣꯏ ꯁꯤꯗ ꯇꯥꯔꯤꯕ ꯃꯩꯇꯩ ꯑꯩꯈꯣꯏ ꯂꯥꯁ ꯄꯣꯏꯟꯁꯦ ꯁꯤꯒꯤꯁꯤꯗ ꯑꯣꯏꯗꯣꯏꯅꯦ꯫ ꯃꯦꯟ ꯔꯣꯗꯀꯤ ꯑꯣꯏꯅ꯫ ꯃꯅꯨꯡꯗꯕꯨꯗꯤ ꯑꯗꯨꯝ ꯆꯠꯊꯣꯛ ꯆꯠꯁꯤꯟ ꯇꯧꯔꯤ꯫ ꯑꯍꯥꯟꯕꯗꯤ ꯑꯁꯥꯝ ꯔꯥꯏꯐꯜꯅ ꯇꯧꯔꯝꯕꯀꯣ, ꯃꯥꯅ ꯆꯠꯂꯝꯕꯅꯦ꯫ ꯃꯥꯅꯦ꯫ ꯁꯤꯗ ꯂꯩꯁꯜꯂꯒ ꯑꯥꯗ ꯀꯦꯁꯄꯔ ꯑꯃ ꯃꯅꯤꯡ ꯊꯣꯡ ꯑꯣꯟꯊꯣꯔꯛꯏꯁꯦ, ꯑꯁꯤꯐꯥꯎꯗꯤ ꯍꯧꯖꯤꯛ ꯍꯧꯖꯤꯛ ꯑꯗꯨꯝ ꯑꯩꯈꯣꯏ ꯃꯩꯇꯩ ꯆꯠꯄ ꯑꯁꯤꯅ ꯂꯩꯕ ꯇꯧꯔꯦ꯫ ꯀꯦꯁꯄꯔ ꯃꯇꯣꯟꯒꯤꯁꯦ? ꯃꯅꯤꯡ ꯊꯣꯡ ꯑꯣꯟꯊꯣꯔꯛꯏꯁꯦ꯫ ꯑꯩꯈꯣꯏꯁꯦ ꯃꯈꯥ ꯂꯩꯀꯥꯏ ꯑꯃ ꯃꯈꯥ ꯂꯩꯀꯥꯏ꯫ ꯑꯁꯤ ꯑꯁ꯭ꯋꯥꯏꯗ ꯑꯁꯥꯝ ꯔꯥꯏꯐꯜ ꯂꯩꯔꯝꯕꯗꯩꯅꯦ ꯃꯣꯏꯅ ꯕꯥꯎꯟꯗꯔꯤ ꯊꯣꯛ ꯌꯥꯁꯜꯂꯝꯃꯤꯁꯦ꯫ ꯑꯗꯣ ꯕꯖꯥꯔꯁꯤꯗ ꯁꯣꯝ ꯅꯥꯀꯟꯗꯗꯤ ꯌꯨꯝ ꯂꯩ ꯅꯠꯇ꯭ꯔꯣ? ꯂꯩ, ꯂꯣꯏ ꯂꯩ꯫ ꯌꯨꯝ ꯉꯥꯛꯇꯅꯤ꯫ ꯌꯨꯝ ꯂꯩꯔꯒ ꯃꯣꯏꯅ ꯁꯦꯀ꯭ꯌꯨꯔꯤꯇꯤ ꯚꯜꯅꯔꯦꯕꯜ ꯑꯣꯏ ꯍꯥꯏꯁꯦ ꯀꯩ ꯍꯥꯏꯅꯣ? ꯁ꯭ꯅꯥꯏꯄꯔ ꯀꯥꯞꯄꯛꯀꯅꯤ ꯍꯥꯏꯔ ꯀꯩ ꯍꯥꯏꯅꯣ? ꯃꯣꯏ ꯕꯥꯎꯟꯗꯔꯤꯅꯦ, ꯑꯍꯟꯕꯒꯤ ꯆꯪꯉꯤꯅꯦ꯫ ꯍꯧꯖꯤꯛ ꯀꯪꯐꯥꯏ ꯕꯖꯥꯔꯁꯦ ꯁꯣꯔꯣꯛ ꯊꯣꯛꯇꯕꯩ ꯋꯥꯅꯤ, ꯑꯗꯨꯝ ꯕꯖꯥꯔꯒꯤ ꯃꯃꯥꯡꯗ ꯁ꯭ꯋꯥꯏꯗ ꯃꯣꯏ ꯁꯤꯗ ꯂꯥꯛꯏꯁꯦ ꯀꯩ ꯁꯤꯐꯥꯏ ꯀꯥꯡꯕꯨꯅꯣ? 19 ꯒꯔꯋꯥꯜ ꯑꯥꯔꯃꯤꯅꯦ, ꯁꯥꯔ꯫ 19 ꯒꯔꯋꯥꯜ꯫ ꯒꯔꯋꯥꯜ꯫ ꯒꯔꯋꯥꯜꯅꯦꯕ꯫ ꯑꯗꯣ ꯁꯤ ꯍꯧꯖꯤꯛ ꯀꯅꯥ ꯀꯃꯥꯟꯗꯔ ꯁꯤ ꯂꯩꯒꯦꯕ? ꯁꯤ ꯃꯣꯏ ꯏꯟꯆꯥꯔꯖ ꯆꯨꯔꯆꯥꯟꯄꯨꯔꯗ ꯂꯩ꯫ ꯁꯤ ꯏꯟꯆꯥꯔꯖꯁꯦ? ꯑꯁꯤꯗꯤ ꯍꯧꯖꯤꯛ ꯀꯅꯥꯅ ꯀꯃꯥꯟ ꯄꯥꯏꯔꯤꯒꯦ? CO, ꯃꯃꯥꯡ ꯂꯩꯇ꯭ꯔꯕꯅꯤꯅ ꯀꯅꯥꯅ ꯄꯥꯏꯔꯤꯒꯦ? ꯑꯩꯅ ꯃꯥꯒꯤ ꯏꯟꯆꯥꯔꯖ ꯑꯃ ꯑꯩꯈꯣꯏ ꯑꯣꯅꯔꯦꯕꯜ ꯎꯅꯒꯦꯗ ꯑꯗꯨꯃꯥꯏꯅ ꯍꯥꯏꯈ꯭ꯔꯦ꯫ ꯊꯕꯛ ꯑꯃ ꯇꯧꯕ ꯃꯥꯜꯂꯦ꯫ CO ꯃꯃꯤꯡ ꯈꯪꯕꯤꯕ꯭ꯔꯥ, ꯁꯥꯔ? ꯈꯪꯉꯦ꯫ ꯔꯥꯋꯠ꯫ ꯃꯥ ꯀꯥꯏ ꯂꯩꯕ? ꯆꯨꯔꯆꯥꯟꯄꯨꯔ ꯂꯩꯕ? ꯆꯨꯔꯆꯥꯟꯄꯨꯔ ꯂꯩꯕ꯫ CO ꯑꯣꯏꯔꯗꯤ ꯀꯩꯅꯣ ꯑꯣꯏꯔꯝꯒꯅꯤ, ꯕꯇꯥꯂꯤꯌꯟꯒꯤꯔꯣ CO ꯍꯥꯏꯁꯦ? ꯕꯇꯥꯂꯤꯌꯟꯒꯤ꯫ ꯑꯗꯨꯗꯤ ꯀꯔꯅꯦꯜ ꯑꯣꯏꯔꯝꯒꯅꯤ꯫ ꯀꯔꯅꯦꯜ꯫ ꯑꯗꯨ ꯁꯤꯗ ꯃꯣꯏ ꯍꯧꯖꯤꯛ ꯃꯥꯒꯤ 2IC ꯀꯅꯥ ꯑꯣꯏꯒꯦꯕ ꯁꯤ ꯂꯩꯍꯧꯔꯤꯁꯦ? 2ICꯃꯛꯇꯤ ꯂꯩꯇꯦ ꯁꯥꯔ, ꯃꯥꯏ ꯃꯦꯖꯔ ꯑꯃ ꯂꯩ꯫ ꯀꯝꯄꯦꯅꯤ ꯀꯃꯥꯟꯗꯔꯒꯨꯝꯕꯅꯦꯕ꯫ ꯃꯥꯗꯤ ꯂꯩꯕ꯭ꯔꯥꯕ? ꯃꯣꯏ ꯂꯩꯔꯝꯒꯅꯤ ꯁꯥꯔ, ꯃꯥꯏ ꯑꯦꯛꯖꯤꯀ꯭ꯌꯨꯇꯤꯚ ꯀꯩꯀꯩꯗꯤ ꯂꯩꯔꯝꯒꯅꯤ꯫ ꯑꯩꯅ ꯑꯃꯗꯤ ꯊꯥꯕꯤꯔꯛꯑꯣꯅ ꯍꯥꯏꯈ꯭ꯔꯕꯅꯤ꯫ ꯃꯉꯣꯟꯗ ꯐꯣꯟ ꯑꯝꯇ ꯇꯧꯅꯦ, ꯀꯃꯥꯟꯗꯔꯗ ꯍꯥꯏꯔꯨꯁꯤ꯫ ꯁꯥꯏꯠ ꯁꯥꯏꯠ ꯂꯝꯕꯤ ꯈꯔ ꯆꯠꯄꯗ ꯋꯥꯔꯤ ꯑꯝꯇ ꯁꯥꯒꯦ꯫ ꯃꯥꯏ CO ꯃꯃꯤꯡ ꯀꯩ ꯀꯧꯒꯦ? ꯔꯥꯋꯠ꯫ ꯔꯥꯋꯠ ꯍꯥꯏꯕ꯫ ꯍꯜꯂꯣ꯫ Hello. Rawat. Good evening, Mr. MP. I'm Colonel Rawat this side. Rawat, this is Member of Parliament, Lok Sabha, Dr. Bimol, speaking here. Yes, yes. I see, I want to go up to that market area, which is barely 100 meter. Can you send someone from your unit who is in charge of right now? I just want to see the market. Which market, sir? ये जो कंगबाई वाला मार्केट है ना, फगाउक्साई से ये कितने मीटर है? जो मेरे सामने ही है इधर, जो मार्केट है ना, कंगबाई बाजार। 500 metre. Okay, sir. Send someone. I just wanted to go there and check the market area, and then from one of your units. If a member of parliament can't even visit, I'll just put it up in the Lok Sabha. You know, if then I have to say that you have told me that there is a security concern, if there is a real issue. Otherwise, I would request. तो आप उसको एक भेज दो, कोई unit, and give me security cover, and I want to visit to Kangbai Bazar. Just want to see for 5 minutes or so. Actually, I am out of the location. I am towards CCpur. However, I will just get back to you, sir. हाँ, तो आप उसको इन्फॉर्म कर दो, and I want to see because I can't hold on here. I have another meeting. This is barely some few meters here, and I just wanted to drop and see the market. I will not go all the way. It will become another issue if I go. I just want to go up to the market. Can I speak to Inspector Subhash, sir? हाँ, हाँ। ठीक है, okay. Hello. ꯁꯥꯔ, ꯑꯩ ꯈꯨꯔꯨꯝꯖꯔꯤ꯫ ꯇꯧꯅꯨ, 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 ꯐꯠꯇꯦ, ꯐꯠꯇꯦ꯫ ꯇꯧꯅꯨ, ꯇꯧꯅꯨ꯫ ꯇꯧꯒꯅꯨ, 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 ꯑꯗꯨꯃꯥꯏꯅ ꯇꯧꯒꯅꯨ ꯂꯩ꯫ ꯑꯩꯈꯣꯏ ꯌꯥꯝ ꯋꯥꯠꯂꯤ, ꯁꯥꯔ꯫ ꯇꯧꯒꯅꯨ, ꯇꯧꯒꯅꯨ, ꯇꯧꯒꯅꯨ꯫ ꯇꯧꯒꯅꯨ, ꯇꯧꯒꯅꯨ꯫ ꯑꯩ ꯌꯥꯝ ꯋꯥꯠꯂꯤ꯫ ꯇꯧꯒꯅꯨ, ꯇꯧꯒꯅꯨ꯫ ꯃꯇꯦꯡ ꯄꯥꯡꯕꯤꯌꯨ꯫ ꯀꯩ ꯍꯥꯏꯔꯤꯅꯣ? ꯀꯩ ꯀꯛꯆꯤꯡꯅꯣ? ꯀꯩ ꯀꯛꯆꯤꯡꯅꯣ? ꯀꯩ ꯀꯛꯆꯤꯡꯅꯣ? ꯁꯤꯒꯤ ꯁꯥꯏꯠꯁꯤꯗ ꯈꯥꯝꯃꯤ꯫ ꯑꯁꯤꯒꯤꯁꯦ? ꯑꯩꯗꯤ Hello. Good evening. ꯑꯁꯤ ꯑꯩꯅ ꯆꯪꯉꯤꯁꯦ, ꯑꯁꯤ ꯃꯥꯔꯀꯦꯠ ꯑꯦꯔꯤꯌꯥꯁꯤꯐꯥꯎꯗꯅꯤ꯫ ꯁꯤ ꯕꯦꯔꯂꯤ 500 ꯃꯤꯇꯔ ꯑꯣꯏꯔꯝꯒꯗ꯭ꯔꯥ? ꯍꯣꯏ꯫ ꯃꯣꯏꯒꯤ ꯇ꯭ꯔꯨꯞ ꯑꯃ ꯄꯤꯔ, ꯏꯁꯥꯒꯤꯁꯨ ꯀꯦꯟꯗ꯭ꯔꯅꯤ ꯐꯔꯦ ꯍꯥꯏꯔꯦ, ꯑꯗꯨꯒ MP ꯐꯥꯎ ꯆꯪꯗ ꯌꯥꯔꯛꯇꯦ ꯍꯥꯏꯔꯒꯗꯤ ꯄꯣꯠꯇꯣ꯫ ꯑꯩꯅ ꯀꯃꯥꯟꯗꯤꯡ ꯑꯣꯐꯤꯁꯔꯗ ꯍꯥꯏꯕꯅꯤ, "ꯑꯩꯒꯤ ꯁꯦꯀ꯭ꯌꯨꯔꯤꯇꯤ ꯀꯚꯔ ꯄꯤꯌꯨ, ꯑꯩ ꯃꯥꯔꯀꯦꯠꯁꯤꯐꯥꯎꯗ ꯆꯪꯒꯦ" ꯍꯥꯏꯔꯒ MPꯗ ꯊ꯭ꯔꯦꯠ ꯂꯩ ꯍꯥꯏ ꯅꯠꯇ꯭ꯔꯣ ꯃꯥ ꯍꯥꯏꯗꯨꯗꯤ? ꯑꯗꯨꯗꯤ ꯆꯨꯔꯥꯆꯥꯟꯄꯨꯔꯔꯣꯝꯒꯤ ꯑꯩꯈꯣꯏꯒꯤ ꯄꯨꯂꯤꯁ ꯀꯥꯡꯕꯨꯗꯤ ꯆꯪꯉꯦ ꯍꯥꯏꯁꯤꯗꯤ ꯀꯩꯅꯣ ꯐꯥꯎꯕ, ꯇꯣꯔꯕꯨꯡꯒ ꯕꯖꯥꯔ ꯑꯁ꯭ꯋꯥꯏ ꯐꯥꯎꯕ, ꯀꯪꯕꯥꯏ ꯐꯥꯎ ꯆꯪꯉꯦ ꯍꯥꯏꯁꯤꯗꯤ ꯅꯣꯏꯗꯤ ꯆꯪꯗꯕ꯭ꯔꯥ? ꯁꯣ ꯏꯐꯦꯛꯇꯤꯚꯂꯤ ꯑꯃꯔꯣꯝꯗ ꯍꯥꯏꯔꯒ ꯕꯐꯔ ꯖꯣꯟ ꯍꯥꯏꯅ ꯂꯩꯇꯦ ꯂꯩꯇꯦ ꯍꯥꯏꯕ ꯕꯐꯔ ꯖꯣꯟ ꯂꯩꯕꯩ ꯇꯥꯏꯞꯅꯦꯕ꯫ ꯀꯩꯅꯣꯅꯤꯗ, ꯃꯦꯝꯕꯔ ꯑꯣꯐ ꯄꯥꯔꯂꯥꯃꯦꯟ ꯐꯥꯎꯕ ꯆꯪꯗꯦ ꯌꯥꯗꯦ ꯍꯥꯏꯁꯤꯃꯗꯤ ꯏꯟꯗꯤꯌꯥ ꯄꯨꯝꯕꯃꯗꯤ ꯑꯩꯗꯤ ꯈꯪꯍꯟꯕ ꯃꯊꯧ ꯇꯥꯗꯣꯔꯤꯕꯅꯤ꯫ ꯑꯩ ꯅꯣꯏꯗꯧꯗ ꯋꯥꯔꯤ ꯁꯥꯔꯦ, ꯃꯥ CEOꯗꯁꯨ ꯀꯔꯤ ꯔꯥꯋꯠꯅꯣ ꯍꯥꯏꯕꯅꯤ, ꯑꯩꯗꯤ ꯃꯃꯤꯡ ꯄꯜꯂꯒ ꯍꯌꯦꯡ ꯄꯥꯔꯂꯥꯃꯦꯟꯇ ꯍꯥꯏꯔꯅꯦꯕ꯫ ꯑꯩ ꯁꯦꯀ꯭ꯌꯨꯔꯤꯇꯤ ꯀꯚꯔ ꯄꯤꯌꯨ ꯍꯥꯏꯕꯅꯤ꯫ ꯑꯗꯨꯒ ꯑꯩꯅ ꯑꯁꯤꯁꯤ ꯅꯝꯃꯒ ꯌꯦꯡꯉ, ꯑꯩꯅ ꯂꯦꯞꯄꯤꯁꯦ ꯑꯃꯨꯛꯇ ꯅꯝꯃ ꯌꯦꯡꯉꯣ, ꯁꯤ ꯀꯌꯥꯝ ꯂꯥꯞꯄꯦ ꯌꯦꯡꯉꯣ꯫ ꯁꯤꯐꯥꯎ ꯆꯪꯉꯒ꯫ ꯗꯤꯁꯇꯦꯟꯁꯇꯣ, ꯗꯤꯁꯇꯦꯟꯁ꯫ ꯅꯉꯣꯟꯗꯅ ꯀꯅꯥꯅꯣ ꯇꯧꯔꯤꯁꯦ? ꯅꯣ, ꯑꯩꯅ ꯆꯪꯉꯦ ꯍꯥꯏꯁꯦ ꯃꯅꯨꯡꯗ ꯅꯠꯇꯦ, ꯃꯁꯤꯒꯤ ꯀꯪꯕꯥꯏ, ꯑꯩꯈꯣꯏꯒꯤ ꯐꯧꯒꯣꯛꯆꯥꯏ ꯃꯈꯥ ꯂꯩꯀꯥꯏꯅ ꯇꯧꯔꯝꯕ, ꯍꯧꯖꯤꯛꯅ ꯀꯪꯕꯥꯏ ꯕꯖꯥꯔ ꯁꯤ ꯏꯃꯥꯡꯗ ꯇꯥ ꯂꯩꯔꯤꯕꯁꯤ ꯎꯏꯌꯦꯕ ꯏꯉꯥꯡ ꯉꯥꯟꯅ꯫ ꯑꯁꯤꯐꯥꯎꯗꯤ ꯑꯦꯝꯄꯤꯅ ꯆꯪꯒꯦ ꯌꯥꯗꯦ ꯍꯥꯏꯔꯦ, ꯑꯗꯨꯗꯤ ꯂꯣꯏꯔꯗ꯭ꯔꯗ ꯋꯥꯔꯤꯗꯣ꯫ ꯑꯩ ꯑꯝꯇ ꯌꯦꯡꯉꯦ꯫ ꯅꯣꯏ ꯑꯁꯤ ꯑꯩꯅ ꯁꯦꯀ꯭ꯌꯨꯔꯤꯇꯤ ꯀꯚꯔ ꯄꯤꯌꯣ, ꯑꯩ ꯆꯪꯒꯦ ꯍꯥꯏꯕꯅꯦꯕ꯫ ꯑꯗꯣ ꯃꯣꯏꯅ ꯑꯗꯨ ꯄꯤꯕ ꯉꯝꯃꯣꯏ ꯍꯥꯏꯔꯛꯏꯔꯕ? ꯐꯔꯦ, ꯐꯔꯦ, ꯑꯩ Just cross the barrier. ꯁꯤ ꯃꯥꯔꯛ ꯇꯧ, ꯑꯁꯤꯁꯤ ꯒ꯭ꯌꯥꯟ ꯇꯥꯕ꯭ꯔꯥ? ꯑꯥꯗ ꯂꯩꯔꯤ ꯌꯦꯡꯉꯣ, ꯁꯤꯗꯤ ꯑꯩꯅ ꯆꯪꯒꯦ ꯍꯥꯏꯁꯤ, ꯁꯤ ꯀꯪꯕꯥꯏ ꯕꯖꯥꯔꯅꯦꯕ ꯁꯦ꯫ ꯑꯁꯤꯗꯩꯁꯦ ꯃꯤꯁꯨ ꯇꯥꯗꯦ ꯍꯥꯏꯅꯦꯕ, ꯁꯤꯗ ꯆꯪꯒꯦ ꯍꯥꯏꯗꯣ ꯁꯦꯀ꯭ꯌꯨꯔꯤꯇꯤ ꯀꯚꯔ ꯄꯤꯌꯣ ꯍꯥꯏꯅꯦꯕ ꯁꯦ꯫ ꯑꯦꯝꯄꯤ ꯐꯥꯎꯕ ꯆꯪꯒꯦ ꯌꯥꯔꯛꯇ꯭ꯔꯤꯁꯤꯅ ꯃꯣꯏꯅ ꯁꯤꯗ ꯕꯐꯔ ꯖꯣꯟ ꯂꯩꯇꯦ, ꯁꯤ ꯕꯐꯔ ꯖꯣꯟ ꯍꯥꯏꯅꯦꯕ ꯏꯐꯦꯛꯇꯤꯚꯂꯤ꯫ ꯃꯤꯅ ꯍꯥꯏꯔꯒ ꯏꯟꯅꯔ ꯆꯠꯂꯤꯕ ꯄꯣꯠꯅꯦꯕ ꯁꯦ꯫ ꯑꯗꯨꯅ ꯃꯅꯨꯡꯗ ꯊꯕꯛ, ꯑꯩꯒꯤ ꯊꯕꯛ ꯂꯥꯛꯄꯅꯤꯅ ꯁꯤ ꯃꯣꯏ ꯆꯪ ꯌꯥꯔꯛꯇ꯭ꯔꯗꯤ꯫ ꯑꯩ ꯍꯥꯎꯁ ꯑꯩ ꯇꯧꯕꯩ ꯃꯑꯣꯡ ꯑꯣꯏꯗ ꯄꯥꯗꯕ ꯉꯥꯡꯁꯤꯟꯗꯅ꯫